खुरुमजरी मथेल रेसिपी चैनल असिगी माइकैदगी मैम तरामने ओक्सेरी मैम ngasidi पांथागा सगोलाई उती थोंजगे अदुगा योगचाक सिंजु अमसु तौदोइनी अदो सगोलाई उती से ममांगदा कमेंट मेसेज सगोलाई उती तौबिरो हाइने मैम हाइग्रेको अदुना ngasigi वीडियो से सेमजेबनी अदो मैम वीडियो से हौनबा तौजेरगे मैम वीडियो से लोबा फाव मीडिंग ताबिउ मैम ngasigi सगोलाई उती अदुदगी योगचाक सिंजु असे सेमबदा हापकदा मचल खरा आइने सिदे लौजरे अदुदी अहानबदा अइना असिदा सगोलाई लौजरे सगोलाई से नुंथांगदे तिंथोमे अदुगा नोंगालगा सेंगना चामथोकपीरे अदुदगी उतीदा थाकनबा पान लेजरे अदुदगी ngasigi उती से थोंगनबा उट असिदा लेजरे अदो ngasigi उती से बेकिंग सोडा ना थोंदौबा नते असिगी उट से सिजिनरगा थोंदोइनी अदुदगी असिदा हरिबोपका सिंगा लेजरे अदुदगी योंगचाक सिंजु असे तौनबगी दमकता अइना सिदा योंगचाक अहुम खक लौरे अदुदगी असिना फदिगोमनी अदुगा असिना तिलहौ मना येनम असिदा तोनिंगो खितंग लौजरे अदुगा असिना अवा फदिगोमनी हौजिक मचल सिंग असे हाइबा लोइरबनिना थोंबगी प्रोसेसता मुक चलसी हौजिक अहानबदा उटसे हाना तिंजलनी अदुना अइना सिदा कोन अमा लौरे असिदा उटसे हापचनबिरनी इसिंग हापिरनी फजना ओखाइबिरनी हौजिक असी साइड अमदा थंबिरनी उटसे मखादा फंखिदुना मथक्ता अफबा इरु कारकपदो अदु फावबा थंबिरनी हौजिक अइना सिदा कोन अमा लौरे असिदा योंगचाकतो हापचनबिरनी योंगचाक से खोटपदा खितंग नुंगाइनबगी दमकता इसिंगदा तिंगसिनदुना नाहाक थंबिरनी हौजिक अइना हवाई फुटनबगी दमकता कुकर अमा लौरे उती से थोंगबदा खितंग यांगसनबगी दमकता कुकर दा ओइना हाना हवाई से फुटोकपिरगे हौजिक हवाई से हापचनबिरनी असिदा हौजिक पान सिसु हापचनबिरनी असिदा हरिबोप हापिरनी हौजिक इसिंग हापिरनी इसिंग से हवाई से लुपगी चांग फाउतंग हापे अदुदगी मखुम उपसिलनी सगोलाई से अनौबनेबा अदुना सिटी अमुक कामबदा फजना मुल्लनी अदुना असि सिटी अमख कामहलनी हौजिक योंगचाक से खोटपा हौरगे मैम असिना खोटोइनिको असिगी योंखोचिना से ngayak tingjalaga thambasina khotpada yamna nungai asumaina yongchak pumnamak loina khotpirani hojik yongchak se khokpa loire ado yongchak se yengbuda mache mache langba mali se asi khokpa sengdaba nate aina khokpa loiraga isingda tingjanna thammure adunani aduga khokpa loira matungda side side ki masing dusu lokthokpire hojik asi soijerage हौजिक अवा फदिगोम से सोइबिरनी अदो अवा फदिगोम से सिंजुदसु खितंग हापनी अदुदगी उतीदसु खितंग थानेबा हौजिक हवाई फुटखेबा कुकर दो कामबा गाइबो ओइना मरोइ सिंगसे लोइना हाना सुइदोकपिरगे सिंजुदा हापनबा तिलहौ मना से सोइजेरगे सिंजुदा हापनबा तोनिंग खोक्सिमुक सोइबिरनी
ꯍꯥꯞꯆꯤꯜꯂꯒꯦ ꯑꯩꯒꯤ ꯐꯗꯤꯒꯣꯝꯁꯦ ꯌꯨꯝꯗ ꯍꯧꯕꯅꯤ ꯌꯥꯝꯅ ꯅꯧꯔꯤ ꯑꯗꯨꯅ ꯁꯤ ꯃꯔꯥꯒꯁꯦ ꯂꯣꯏ ꯍꯥꯞꯆꯤꯜꯂꯕꯅꯦꯕ ꯐꯖꯅ ꯆꯥꯝꯊꯣꯛꯑꯒ ꯍꯧꯖꯤꯛ ꯉꯁꯥꯏ ꯐꯨꯠꯈꯤꯕ ꯄꯥꯟꯒ ꯁꯒꯣꯜꯍꯋꯥꯏꯒꯗꯣ ꯁꯤꯇꯤ ꯑꯃ ꯀꯥꯝꯗꯨꯅ ꯃꯨꯜꯂꯦ ꯑꯗꯣ ꯀꯨꯀꯔꯗꯣ ꯈꯤꯇꯪ ꯄꯤ ꯍꯥꯏꯗꯨꯅ ꯑꯩꯅ ꯁꯤꯗ ꯈꯤꯇꯪ ꯆꯥꯎꯕ ꯀꯣꯟ ꯑꯃꯗ ꯁꯪꯗꯣꯛꯄꯤꯔꯦ ꯍꯧꯖꯤꯛ ꯑꯁꯤꯗ ꯉꯁꯥꯏꯒꯤ ꯎꯇꯤ ꯇꯤꯡꯈꯤꯕꯗꯣ ꯃꯊꯛꯇ ꯏꯔꯨ ꯀꯥꯔꯦ ꯑꯁꯤ ꯆꯨꯝꯊꯣꯛꯄꯤꯔꯅꯤ ꯐꯖꯅ ꯑꯃꯨꯛꯇꯪ ꯑꯣꯠꯄꯤꯔꯅꯤ ꯍꯧꯖꯤꯛ ꯑꯁꯤ ꯉꯥꯏꯍꯥꯛ ꯃꯤꯅꯤꯠ 5ꯃꯨꯛ ꯁꯧꯍꯜꯂꯅꯤ ꯍꯧꯖꯤꯛ ꯑꯁꯤ ꯉꯥꯏꯍꯥꯛ ꯃꯤꯅꯤꯠ 5ꯃꯨꯛ ꯁꯧꯍꯜꯂꯦ ꯑꯗꯨꯅ ꯑꯁꯤ ꯁꯥꯏꯠ ꯑꯃꯗ ꯊꯝꯕꯤꯔꯅꯤ ꯍꯧꯖꯤꯛ ꯁꯣꯛ ꯇꯧꯅꯕꯒꯤꯗꯃꯛꯇ ꯒꯦꯁꯇ ꯈꯥꯡ ꯑꯃ ꯊꯥꯡꯒꯠꯂꯦ ꯊꯥꯎ ꯍꯥꯞꯄꯤꯔꯅꯤ ꯑꯁꯤꯗ ꯌꯦꯅꯝ ꯍꯥꯞꯄꯤꯔꯅꯤ ꯑꯗꯨꯗꯒꯤ ꯖꯤꯔꯥ ꯃꯄꯨꯝ ꯈꯖꯤꯛꯇꯪ ꯍꯥꯞꯄꯤꯔꯅꯤ तेजपत्ताꯁꯨ ꯍꯥꯞꯆꯤꯟꯕꯤꯔꯅꯤ ꯍꯧꯖꯤꯛ ꯌꯦꯅꯝꯁꯦ ꯌꯥꯔꯅꯤ ꯑꯗꯨꯅ ꯑꯔꯣꯏꯕꯗ ꯖꯤꯔꯥ ꯑꯁꯨꯕ ꯈꯤꯇꯪ ꯍꯥꯞꯄꯤꯒꯅꯤ ꯃꯍꯥꯎꯁꯦ ꯍꯦꯟꯒꯠꯅꯕꯒꯤꯗꯃꯛꯇ ꯍꯧꯖꯤꯛ ꯑꯁꯤ ꯍꯥꯞꯆꯤꯟꯕꯤꯔꯅꯤ ꯍꯧꯖꯤꯛ ꯑꯁꯤꯗ ꯑꯋꯥ ꯐꯗꯤꯒꯣꯝꯁꯦ ꯍꯥꯞꯆꯤꯟꯕꯤꯔꯅꯤ ꯁꯤꯡ ꯑꯁꯨꯕꯁꯦ ꯍꯥꯞꯆꯤꯟꯕꯤꯔꯅꯤ ꯍꯧꯖꯤꯛ ꯑꯁꯤꯗ ꯏꯁꯥꯒꯤ ꯆꯥꯡꯗ ꯊꯨꯝ ꯍꯥꯞꯄꯤꯔꯅꯤ ꯑꯗꯨꯗꯒꯤ ꯖꯤꯔꯥ ꯑꯁꯨꯕꯁꯦ ꯆꯥꯃꯁ ꯑꯃ ꯍꯥꯞꯄꯤꯔꯅꯤ ꯍꯧꯖꯤꯛ ꯑꯁꯤ ꯐꯖꯅ ꯑꯣꯠꯄꯤꯔꯅꯤ ꯑꯗꯣ ꯃꯌꯥꯝ ꯑꯩꯅ ꯁꯒꯣꯜꯍꯋꯥꯏꯁꯦ ꯆꯥꯝꯕ ꯃꯇꯝꯗ ꯃꯀꯨꯁꯦ ꯌꯥꯝ ꯁꯦꯡꯅ ꯂꯧꯊꯣꯛꯈ꯭ꯔꯦꯕ ꯑꯗꯨꯅ ꯑꯩꯈꯣꯏꯒꯤ ꯁꯒꯣꯜꯍꯋꯥꯏ ꯎꯇꯤꯒꯤ ꯉꯥꯡꯁꯪ ꯉꯥꯡꯕ ꯃꯆꯨꯗꯣ ꯑꯗꯨꯃꯛꯇꯤ ꯑꯣꯏꯗ꯭ꯔꯦ ꯑꯗꯨ ꯑꯣꯏꯕ ꯇꯥꯔꯒꯁꯨ ꯃꯍꯥꯎꯗꯤ ꯌꯥꯝꯅ ꯂꯩꯅꯤ ꯍꯧꯖꯤꯛ ꯃꯩꯁꯦ ꯄꯤꯛꯅ ꯂꯩꯊꯔꯅꯤ ꯑꯗꯨꯒ ꯌꯥꯏꯕꯣꯏ ꯀꯔꯤꯕꯣꯏ ꯃꯤꯅꯤꯠ 2ꯃꯨꯛ ꯊꯝꯕꯤꯔꯅꯤ ꯍꯧꯖꯤꯛ ꯃꯤꯅꯤꯠ 2ꯃꯨꯛ ꯊꯝꯕꯤꯔꯦ ꯃꯥꯒꯤ ꯆꯥꯡꯁꯦ ꯆꯞ ꯆꯥꯔꯦ ꯃꯩꯁꯦ ꯊꯤꯡꯖꯤꯟꯕꯤꯔꯅꯤ ꯁꯤꯗ ꯐꯗꯤꯒꯣꯝ ꯍꯥꯞꯆꯤꯟꯕꯤꯔꯅꯤ ꯃꯌꯥꯝ ꯉꯁꯤꯒꯤ ꯎꯇꯤ ꯑꯁꯦ ꯊꯣꯡꯕ ꯂꯣꯏꯔꯦ ꯑꯗꯣ ꯑꯁꯤꯗ ꯐꯗꯤꯒꯣꯝ ꯍꯥꯞꯄꯤꯁꯦ ꯍꯣꯔꯦꯟ ꯈꯥꯏꯗꯣꯛꯑꯝꯗꯥꯏꯗ ꯐꯖꯅ ꯑꯣꯠꯈꯥꯏꯔꯒ ꯑꯣꯏꯅ ꯈꯥꯏꯗꯣꯛꯆꯔꯒꯦ ꯍꯧꯖꯤꯛ ꯎꯇꯤꯁꯨ ꯊꯣꯡꯕ ꯂꯣꯏꯔꯕꯅꯤꯅ ꯁꯤꯡꯖꯨ ꯇꯣꯠꯅꯕ ꯉꯥꯔꯤ ꯃꯣꯔꯣꯛꯁꯦ ꯍꯥꯟꯅ ꯇꯣꯠꯆꯔꯒꯦ ꯑꯁꯤꯗ ꯄ꯭ꯂꯦꯠ ꯑꯃ ꯂꯧꯔꯦ ꯑꯁꯤꯗ ꯃꯣꯔꯣꯛꯁꯦ ꯍꯥꯞꯆꯤꯟꯕꯤꯔꯅꯤ ꯑꯗꯣ ꯃꯣꯔꯣꯛꯁꯦ ꯑꯩ ꯈꯨꯠꯅ ꯃꯦꯠꯄꯁꯦ ꯃꯣꯔꯣꯛ ꯌꯥꯝ ꯁꯥꯒꯜꯂꯦꯕꯀꯣ ꯈꯨꯠꯁꯦ ꯑꯗꯣ ꯉꯥꯔꯤꯁꯨ ꯍꯥꯞꯄꯤꯔꯅꯤ ꯉꯥꯔꯤꯁꯦ ꯑꯩꯈꯣꯏ ꯌꯨꯝꯒꯤ ꯑꯣꯏꯅꯗꯤꯀꯣ ꯌꯥꯝꯅ ꯍꯦꯟꯅ ꯅꯝꯅ ꯆꯥꯕꯁꯦ ꯆꯥꯒꯗꯦꯕ ꯑꯗꯨꯅ ꯉꯥꯔꯤꯁꯦ ꯈꯤꯇꯪ ꯍꯥꯞꯄꯤꯔꯒ ꯂꯣꯏꯅꯃꯛꯇꯤ ꯍꯥꯞꯄꯔꯣꯏ ꯁꯤꯗ ꯊꯨꯝꯁꯨ ꯍꯥꯞꯄꯤꯔꯅꯤ ꯊꯨꯝꯁꯦ ꯏꯁꯥꯒꯤ ꯆꯥꯡꯗ ꯍꯥꯞꯄꯤꯔꯅꯤ ꯃꯌꯥꯝ ꯍꯧꯖꯤꯛ ꯑꯩ ꯁꯤꯡꯖꯨꯁꯦ ꯇꯣꯠꯆꯔꯒꯦ ꯑꯁꯤꯗ ꯌꯣꯡꯆꯥꯛ ꯑꯁꯣꯏꯕ ꯂꯩꯔꯦ ꯑꯁꯤꯗ ꯐꯗꯤꯒꯣꯝ ꯂꯩꯔꯦ ꯑꯗꯨꯒ ꯑꯁꯤꯅ ꯇꯤꯜꯍꯧ ꯃꯅꯥꯅꯤ ꯑꯁꯤꯗ ꯇꯣꯅꯤꯡꯈꯣꯛ ꯑꯗꯨꯒ ꯑꯁꯤꯅ ꯑꯋꯥ ꯐꯗꯤꯒꯣꯝꯅꯤ ꯑꯗꯨꯒ ꯑꯁꯤꯗ ꯃꯣꯔꯣꯛ ꯃꯦꯠꯄꯗꯣ ꯂꯩꯔꯦ ꯃꯣꯔꯣꯛ ꯃꯦꯠꯄꯁꯦ ꯌꯣꯡꯆꯥꯛꯁꯤꯗ ꯍꯥꯞꯆꯤꯜꯂꯒꯦ ꯁꯤ ꯃꯌꯥꯏ ꯋꯥꯏꯗ ꯄꯨꯈꯠꯂꯒꯦꯕꯀꯣ ꯑꯗꯨꯗꯒꯤ ꯑꯁꯤ ꯂꯣꯏ ꯍꯥꯞꯆꯤꯜꯂꯒꯦ ꯄꯨꯝꯅꯃꯛ ꯑꯋꯥ ꯐꯗꯤꯒꯣꯝ ꯍꯥꯞꯄꯦ ꯇꯣꯅꯤꯡꯈꯣꯛ ꯍꯥꯞꯄꯦ ꯑꯗꯨꯗꯒꯤ ꯇꯤꯜꯍꯧ ꯃꯅꯥ ꯐꯗꯤꯒꯣꯝ ꯑꯃꯨꯛꯇ ꯂꯣꯏꯅ ꯃꯤꯛꯁ ꯇꯧꯔꯒ ꯃꯌꯥꯝ ꯉꯁꯤꯒꯤ ꯌꯣꯡꯆꯥꯛ ꯁꯤꯡꯖꯨꯁꯤꯗꯤ ꯐꯖꯅ ꯍꯥꯎꯔꯅꯤꯀꯣ ꯑꯩ ꯏꯊꯟꯇ ꯇꯣꯠꯅ ꯆꯥꯅꯤꯡꯕꯅ ꯀꯩꯅꯣꯝ ꯇꯧꯔꯦ ꯍꯧꯖꯤꯛ ꯁꯤꯡꯖꯨꯁꯤꯁꯨ ꯔꯦꯗꯤ ꯑꯣꯏꯔꯦ ꯃꯌꯥꯝ
mayam ngasigi mathel sing ase thongba loijare sagolai uti yongchak sinju adudagi chaksu hapaga ready tawduna leire ngasigi sagolai uti adudagi yongchak sinju ase thongba loijare ado mayam na video ase loine yenglam matungda kamai tawga haibado comment amamtangdi tawbiramu mayam na nuksi bidina channel asibu like share subscribe tawba kaubiganu aduga anawa mathel semaningba leiragasu adum comment box ta haibirau ai makha taba video singda adum semjarake ngasigi di loirabanina mayam mathangi video da muhana thengerasi bye bye